ꯇꯥꯡ 7ꯀꯤ ꯅꯨꯃꯤꯗꯥꯡꯋꯥꯏꯔꯝ ꯑꯩꯍꯥꯛꯅ ꯀꯣꯏꯂꯥꯄꯨꯔ ꯊꯨꯡꯖꯔꯒ ꯑꯩꯒꯤ ꯃꯔꯨꯞ ꯚꯥꯏ ꯑꯣꯏꯅꯥꯝ ꯍꯔꯤꯃꯣꯍꯟ ꯁꯤꯡꯍ ꯑꯃꯗꯤ ꯏꯆꯟ ꯏꯕꯦꯝꯃ, ꯃꯥꯒꯤ ꯂꯣꯏꯅꯕꯤ ꯉꯥꯉꯣꯝ ꯅꯤꯉꯣꯜ, ꯇꯣꯂꯦꯟ ꯈꯨꯟ ꯅꯤꯉꯣꯜꯅꯤ, ꯔꯦꯅꯨꯕꯂꯥ ꯗꯦꯕꯤ ꯑꯅꯤꯒꯤ ꯃꯌꯨꯝꯗ ꯍꯦꯛ ꯆꯪꯈꯤꯕꯒ ꯃꯈꯣꯏ ꯑꯅꯤ ꯑꯩ ꯄꯤꯖꯅꯤ ꯍꯥꯏꯗꯅ ꯃꯥꯡꯖꯧꯅꯅ ꯑꯩꯈꯣꯏꯒꯤ ꯅꯨꯡꯐꯧꯒꯤ ꯑꯅꯨꯋꯥꯗꯒꯤ ꯐꯥꯕ ꯉꯥ ꯂꯧꯔꯨꯅꯕ ꯊꯧꯔꯥꯡ ꯇꯧꯗꯅ ꯑꯩꯈꯣꯏ ꯑꯗꯨꯝ ꯊꯣꯛꯃꯤꯟꯅꯔꯛꯈꯤꯕꯅꯤ꯫ ꯑꯩꯒꯤ ꯚꯥꯏ ꯍꯔꯤꯃꯣꯍꯟꯒ ꯑꯩꯒ ꯍꯟꯗꯛ ꯎꯅꯖꯔꯤꯕꯁꯤ ꯆꯍꯤ 32ꯒꯤ ꯃꯇꯨꯡꯗꯅꯤ꯫ ꯃꯍꯥꯛꯀ ꯑꯩꯒꯁꯤ ꯉꯥꯏꯍꯥꯛꯇ ꯊꯥꯅꯔꯝꯗꯕ ꯃꯔꯨꯞ ꯑꯣꯏꯅ ꯂꯩꯃꯤꯟꯅꯖꯔꯛꯄꯅꯤ꯫ ꯑꯗꯨ ꯃꯤꯖꯣꯔꯥꯝ PWDꯒꯤ ꯃꯍꯥꯛꯅ ꯔꯦꯜꯋꯦꯗ, ꯑꯗꯨꯒ ꯑꯩꯍꯥꯛꯅ ꯅꯦꯁꯅꯦꯜ ꯍꯥꯏꯗ꯭ꯔꯣ ꯏꯂꯦꯛꯇ꯭ꯔꯤꯛ ꯄꯥꯋꯔ ꯀꯣꯔꯄꯣꯔꯦꯁꯟꯗ ꯗꯦꯄꯨꯇꯦꯁꯟꯗ ꯑꯩꯈꯣꯏ ꯆꯠꯃꯤꯟꯅꯈꯤꯕꯅꯤ꯫ ꯃꯍꯥꯛꯅ ꯑꯩꯈꯣꯏꯒꯤ ꯂꯂꯥꯗꯒꯤ ꯃꯤꯖꯣꯔꯥꯝꯒꯤ ꯚꯩꯔꯕꯤ ꯐꯥꯎꯕ ꯔꯦꯜꯋꯦ ꯂꯥꯏꯟ ꯁꯦꯝꯕꯁꯤꯗ ꯁꯔꯨꯛ ꯌꯥꯔꯝꯕ, ꯑꯗꯨꯒ ꯑꯩꯍꯥꯛꯅ ꯅꯣꯔꯗꯔꯟ ꯏꯟꯗꯤꯌꯥꯒꯤ ꯃꯐꯝ ꯃꯐꯝꯗ ꯆꯠꯇꯅ ꯑꯩ ꯈꯔ ꯀꯨꯏꯅ ꯆꯍꯤ 9ꯂꯣꯝ ꯂꯩꯖꯔꯛꯏ꯫ ꯃꯍꯥꯛꯇꯤ ꯆꯍꯤ 3-4ꯔꯣꯝ ꯂꯩꯔꯝꯃꯦ ꯍꯥꯏꯔꯒ ꯑꯃꯨꯛ ꯍꯜꯂꯛꯈꯤꯕꯅꯤ꯫ ꯑꯗꯨꯒ ꯍꯧꯖꯤꯛꯅ ꯃꯍꯥꯛꯁꯤ ꯃꯤꯖꯣꯔꯥꯝ PWDꯗꯒꯤ ꯑꯩꯈꯣꯏꯒꯤ ꯑꯦꯛꯖꯤꯀ꯭ꯌꯨꯇꯤꯕ ꯏꯟꯖꯤꯅꯤꯌꯥꯔ ꯑꯃ ꯑꯣꯏꯔꯝꯃꯦ ꯍꯥꯏꯔꯒ ꯊꯕꯛꯇꯒꯤ ꯄꯣꯊꯥꯕꯤꯔꯒ ꯂꯩꯔꯛꯄꯅꯤ꯫ ꯃꯈꯣꯏꯒꯤ ꯃꯌꯨꯝꯗ ꯃꯈꯣꯏ ꯑꯅꯤꯗꯅꯤ ꯂꯩꯔꯝꯃꯤꯁꯦ, ꯃꯆꯥꯅꯨꯄꯥ ꯑꯍꯟ ꯏꯕꯨꯡꯉꯣ ꯆꯧꯕ, ꯑꯗ ꯃꯥꯒꯤ ꯅꯨꯄꯤ, ꯍꯥꯏꯗꯤ ꯃꯈꯣꯏꯒꯤꯅ ꯃꯃꯧ ꯅꯨꯄꯤ, ꯃꯈꯣꯏ ꯄꯣꯂꯦꯟꯗ ꯂꯩꯔꯤ, ꯊꯕꯛ ꯇꯧꯔꯤ, ꯏꯟꯖꯤꯅꯤꯌꯥꯔꯅꯤ꯫ ꯑꯗꯨꯒ ꯃꯆꯥꯅꯨꯄꯥ ꯏꯕꯣꯝꯆꯥ ꯑꯇꯣꯝꯕ, ꯃꯆꯥꯅꯨꯄꯥ ꯑꯅꯤꯈꯛꯇꯅꯤ꯫ ꯏꯕꯣꯝꯆꯥꯁꯨ ꯑꯩꯈꯣꯏꯒꯤ ꯗꯦꯜꯂꯤꯗ ꯃꯥꯒꯤ ꯂꯣꯏꯅꯕꯤꯒ ꯂꯣꯏꯅꯅ ꯗꯦꯜꯂꯤꯗ ꯂꯩꯔꯤ, ꯃꯈꯣꯏꯁꯨ ꯏꯟꯖꯤꯅꯤꯌꯥꯔꯅꯤ꯫ ꯁꯨꯃꯥꯏꯅ ꯇꯧꯗꯅ ꯃꯈꯣꯏ ꯑꯅꯤꯗꯪ ꯂꯩꯔꯝꯕꯅꯤ꯫ ꯌꯥꯝ ꯀꯨꯏꯔꯕ, ꯑꯩꯅ 1993ꯗ ꯃꯤꯖꯣꯔꯥꯝ ꯊꯥꯗꯣꯛꯆꯔꯒ ꯊꯣꯛꯂꯛꯈ꯭ꯔꯕ ꯃꯇꯨꯡ, ꯆꯥꯎꯔꯥꯛꯅ ꯆꯍꯤ 32ꯔꯣꯝꯒꯤ ꯃꯇꯨꯡꯗ ꯑꯩ ꯚꯥꯏꯒ ꯑꯩꯒ ꯃꯥꯒꯤ ꯏꯃꯨꯡ ꯃꯅꯨꯡꯒ ꯎꯅꯖꯔꯤꯕꯅꯤ꯫ ꯑꯗꯣ ꯑꯩꯁꯤ ꯃꯥꯒꯤ ꯃꯌꯨꯝꯗ ꯆꯪꯉꯛꯀꯦ ꯍꯥꯏꯕ, ꯃꯥꯅꯁꯨ ꯆꯪꯉꯛꯎ ꯍꯥꯏꯕ, ꯑꯩꯅꯁꯨ ꯁꯣꯏꯗꯅ ꯆꯪꯉꯛꯀꯦ ꯍꯥꯏꯕ, ꯁꯨꯡꯆꯪ ꯆꯪꯉꯛꯇꯕ꯫ ꯑꯗ ꯍꯟꯗꯛꯇꯤ ꯍꯧꯈꯤꯕ ꯃꯃꯥꯡꯗ ꯑꯩꯅ ꯇꯣꯂꯦꯟ ꯈꯨꯟꯒꯤ ꯃꯩꯇꯩ ꯌꯨꯝꯖꯥꯎ ꯍꯥꯏꯅ ꯑꯃ ꯑꯞꯂꯣꯗ ꯇꯧꯖꯈꯤꯕꯗꯨꯗ ꯃꯥꯅ ꯌꯥꯝ ꯅꯨꯡꯁꯤꯕ ꯃꯦꯁꯦꯖ ꯑꯃꯈꯛ ꯊꯥꯔꯛꯈꯤ, "ꯚꯥꯏ, ꯅꯪꯅ ꯆꯪꯉꯨꯔꯤꯕꯗꯣ ꯑꯩꯒꯤ ꯁꯁꯨꯔꯕꯥꯔꯤꯅꯤꯅꯦ, ꯅꯪꯕꯨ ꯑꯩꯉꯣꯟꯗ ꯀꯔꯤ ꯅꯨꯡꯉꯥꯏꯇꯕ ꯂꯩꯒꯦꯅꯦꯅ ꯍꯥꯏꯔꯛꯏ꯫ ꯁꯤ ꯄꯔꯤꯡꯁꯤꯗꯗꯤ ꯑꯩꯈꯣꯏ ꯃꯩꯇꯩ ꯄꯥꯉꯜ ꯏꯆꯤꯜ ꯏꯅꯥꯎꯁꯤꯡꯅ ꯍꯦꯜꯂꯤꯅꯦ꯫ ꯑꯂꯤꯄꯨꯔꯗ ꯑꯃꯨꯛ ꯈꯨꯝꯄꯥꯛ ꯑꯃ ꯂꯩꯔꯦ꯫ ꯑꯁꯣꯝ ꯆꯤꯔꯤꯄꯨꯜ ꯍꯦꯛ ꯂꯥꯟꯊꯣꯔꯛꯄꯒꯁꯨ ꯂꯩꯈ꯭ꯔꯦ꯫ ꯇꯣꯂꯦꯟ ꯈꯨꯟꯗꯁꯨ ꯀꯔꯤꯕ? ꯁꯥꯄꯔ ꯃꯩꯅꯥ꯫ ꯁꯥꯄꯔ ꯃꯩꯅꯥ ꯂꯩꯔꯦ꯫ ꯑꯗꯩ ꯇꯣꯂꯦꯟ ꯈꯨꯟꯗꯁꯨ ꯑꯃꯨꯛ꯫ ꯂꯧꯕꯨꯛꯂꯣꯝꯗ꯫ ꯀꯗꯥꯏꯗꯩꯅꯣ ꯉꯥ ꯂꯧꯅꯦꯁꯦ? ꯐꯂꯥꯔꯕꯣꯟꯗꯣ? ꯐꯂꯥꯔꯕꯣꯟ ꯅꯨꯡꯐꯧꯗꯒꯤ꯫ ꯅꯨꯡꯐꯧꯗꯒꯤ? ꯃꯣꯏ ꯑꯌꯣꯛꯄ ꯉꯥ? ꯅꯠꯇꯦ, ꯑꯅꯨꯋꯥꯗꯤ ꯐꯥꯕ꯫ ꯑꯅꯨꯋꯥꯒꯤ ꯉꯥ? ꯑꯗꯨꯝ ꯃꯤꯒꯤ ꯐꯥꯕꯗꯣ꯫ ꯚꯥꯏ ꯃꯅꯤ ꯂꯥꯕꯨꯔꯤꯅꯦꯅ ꯂꯣꯀꯦꯜ ꯉꯥꯗꯣ ꯄꯤꯖꯗꯣꯏꯅꯤꯗꯅ꯫ ꯑꯩꯁꯦ ꯍꯟꯗꯛ ꯑꯅ ꯑꯌꯨꯝꯗ ꯂꯩꯔꯛꯄꯗ ꯌꯥꯝ ꯅꯨꯡꯉꯥꯏꯔꯛꯏꯀꯣ, ꯏꯪꯕꯅꯤꯅꯅꯦ꯫ ꯑꯥꯎ꯫ ꯑꯩꯈꯣꯏ ꯁꯤꯗ ꯂꯥꯛꯄꯗꯤ ꯑꯩꯈꯣꯏ ꯑꯗꯨꯝ ꯂꯣꯏꯅ ꯑꯣꯟꯊꯣꯛꯑꯦꯗ꯫ ꯆꯍꯤ 3-4ꯗꯤ ꯂꯩ ꯉꯝꯃꯝꯗꯦ ꯁꯥꯕꯗ꯫ ꯍꯧꯖꯤꯛ ꯈꯔ ꯈꯔ ꯈꯥꯡꯕ ꯉꯝꯃꯦ꯫ ꯀꯩꯅꯣ, ACꯒ ꯍꯥꯞꯇ꯭ꯔꯅꯦ? ꯍꯥꯞꯄꯤ꯫ ꯍꯣꯏꯅꯦ, AC ꯍꯥꯞꯄ ꯑꯗꯨ꯫ ꯍꯥꯞꯄꯁꯨ AC ꯍꯣꯏꯅꯦ, ꯇꯧꯕꯗꯤ ACꯗꯨꯗꯪꯅꯕꯨꯗꯤ ꯀꯗꯥꯏꯗ ꯌꯥꯒꯦꯗꯣ? ꯑꯗꯨꯁꯨ ꯑꯋꯥꯕ ꯑꯃꯅꯤꯅꯦ꯫ ꯃꯥꯅ ꯆꯥꯛꯈꯨꯝꯗꯤ ꯆꯪꯉꯛꯇ ꯌꯥꯔꯣꯏ꯫ ꯃꯗꯩꯗ ꯁꯥꯔꯝꯗꯧꯗꯣ꯫ ꯃꯄꯥꯟ ꯊꯣꯛꯇ ꯌꯥꯔꯣꯏ꯫ ꯑꯗꯨ ꯁꯔꯣꯏ ꯈꯥꯡꯕ꯭ꯔꯥ ꯀꯩꯅꯣꯝ ꯇꯧꯍꯧꯏ꯫ ꯌꯦꯡꯉꯨꯔꯅꯨ, ꯆꯠꯂꯣ꯫ ꯅꯆꯥꯅꯨꯄꯥ ꯄꯣꯂꯦꯟꯗ ꯀꯔꯤ, ꯃꯥ ꯀꯔꯤꯅꯣ? ꯄꯣꯂꯦꯟꯗ ꯂꯩ꯫ ꯒꯨꯒꯜꯗ ꯁꯨꯔꯤ꯫ ꯒꯨꯒꯜꯒꯤꯗꯨꯔꯥ? ꯍꯣꯏꯅꯦ, ꯄꯣꯂꯦꯟ ꯍꯥꯏꯗꯨꯗ ꯑꯗꯨꯒꯨꯝꯕ ꯑꯃ ꯑꯣꯏꯔꯝꯗꯧ ꯃꯥꯟꯕ꯫ ꯀꯩꯅꯣꯗ ꯑꯗꯨꯒ ꯀꯩꯅꯣ, ꯃꯥꯅ ꯄꯣꯂꯦꯟꯗ ꯂꯩꯔꯤꯕ ꯇꯣꯂꯣꯞ ꯑꯗꯨꯛ ꯌꯥꯝ ꯆꯥꯎꯅ ꯆꯥꯔꯕ ꯃꯥꯅ ꯒ꯭ꯌꯥꯁ ꯈꯔ ꯀꯨꯞꯄꯤ ꯍꯥꯏꯕꯅꯤ ꯃꯥꯁꯦ꯫ ꯑꯗꯨ ꯐꯩ, ꯅꯨꯡꯉꯥꯏꯔꯛꯀꯗꯣꯏꯅꯤꯗ꯫ ꯑꯗꯨ ꯈꯔ ꯀꯨꯞꯆꯕ꯫ ꯈꯔ ꯀꯨꯞꯄꯅ ꯐꯩꯗ꯫ ꯑꯗꯨꯗꯒꯤꯗꯤ ꯀꯨꯞꯆꯕ ꯍꯥꯏꯔꯤꯁꯦ ꯑꯩꯈꯣꯏꯒꯤ ꯂꯤꯛꯁꯟꯅ ꯆꯥꯗꯕ, ꯁꯦꯠꯇꯕ ꯆꯥꯗꯕꯗꯤ ꯇꯧꯗꯕꯀꯣ꯫ ꯑꯗꯨꯝ ꯅꯨꯡꯉꯥꯏꯖꯕꯅꯦ꯫ ꯑꯗꯨꯝ ꯃꯃꯥ ꯕꯕꯥ ꯑꯍꯟ ꯑꯣꯏꯔꯛꯑꯦ ꯍꯥꯏꯗꯅ ꯑꯗꯨꯒꯤ ꯑꯗꯨꯝ ꯋꯥꯖꯕ꯫ ꯏꯁ, ꯒꯥꯔꯤꯒꯤ ꯊꯥꯎ ꯊꯝꯃꯨ, ꯕꯤꯛꯇ ꯐꯨꯜ ꯍꯥꯞꯇꯅ ꯊꯝꯃꯨ꯫ ꯊꯥꯎ ꯇꯥꯡꯉꯛꯑꯅꯤ꯫ ꯅꯨꯡꯁꯤ, ꯑꯉꯥꯡ ꯑꯣꯏꯔꯤꯉꯩ ꯃꯁꯛꯇꯨꯗꯤ ꯅꯤꯡꯁꯤꯡꯉꯤ꯫ ꯍꯧꯖꯤꯛꯇꯤ ꯎꯅꯗꯕꯗꯨ ꯀꯨꯏꯔꯕꯅꯤꯅ꯫ ꯑꯗꯨꯝ ꯂꯩ, ꯃꯣꯏ ꯕꯕꯥꯅ ꯏꯆꯥ ꯑꯅꯤꯃꯛ ꯑꯗꯨꯝ ꯑꯉꯥꯡ ꯑꯣꯏꯔꯤꯕꯣꯏ ꯈꯜꯂꯦ꯫ ꯑꯗꯨ ꯈꯜꯂꯤꯃꯤꯅꯦ꯫ ꯁ꯭ꯋꯥꯏꯁꯦ ꯃꯩꯇꯩ ꯄꯥꯉꯜꯂꯥ? ꯃꯩꯇꯩꯁꯨ ꯕꯦꯡꯒꯣꯂꯤꯁꯨ ꯌꯥꯎꯋꯤ꯫ ꯕꯦꯡꯒꯣꯂꯤꯁꯨ꯫ ꯌꯥꯅꯕꯅꯤ꯫ ꯑꯁꯤꯗꯤ ꯆꯠꯂꯝꯃꯣꯏ ꯅꯪ ꯁꯪꯒꯣꯝ ꯁꯨꯝꯕꯤꯁꯦ꯫ ꯆꯪꯗ꯭ꯔꯤ, ꯁꯪꯒꯣꯝ ꯁꯨꯝꯕꯤ ꯆꯪꯗ꯭ꯔꯤ꯫ ꯌꯥꯝ ꯂꯩ, ꯑꯗꯣ ꯁ꯭ꯋꯥꯏꯁꯤꯅ ꯑꯩꯅ ꯂꯥꯏꯅ ꯂꯧꯕ꯫ ꯀꯗꯥꯏꯗꯅꯣ ꯑꯃ ꯁꯦꯟꯇꯔ ꯑꯣꯏꯅ ꯂꯩꯔꯒ ꯁꯨꯝ ꯆꯠꯄ ꯌꯥꯏꯑꯕ꯫ ꯑꯗꯣ ꯈꯔ ꯑꯔꯥꯞꯄꯁꯤꯡ ꯀꯜꯂꯤꯉꯩ ꯀꯅꯥ ꯈꯪꯅꯤ ꯚꯥꯏ, ꯅꯣꯡ ꯑꯩꯁ, ꯃꯩꯇꯩ ꯅꯨꯄꯤ ꯑꯁꯣꯝꯒꯤ ꯆꯪꯈ꯭ꯔꯤꯁꯤ, ꯁꯪꯒꯣꯝ ꯁꯨꯝꯕꯤ꯫ ꯁꯪꯒꯣꯝ ꯁꯨꯝꯕꯤ꯫ ꯏꯃꯥ ꯏꯕꯦꯟꯅꯤ ꯐꯝꯃꯤ꯫ ꯑꯣ꯫ ꯁꯪꯒꯣꯝ ꯁꯨꯝꯕꯤ ꯌꯥꯝ ꯂꯩꯔꯤꯗ ꯁ꯭ꯋꯥꯏꯗ꯫ ꯆꯄ꯭ꯔꯧ ꯆꯪꯗ꯭ꯔꯤ, ꯕꯣꯔꯕꯤꯜ ꯆꯪꯗ꯭ꯔꯤ, ꯑꯗꯒꯤ ꯅꯣꯏꯒꯤ ꯅꯦꯍꯔꯨ ꯀꯣꯂꯦꯖ ꯍꯦꯛ ꯍꯦꯟꯗꯣꯛꯄꯒ ꯀꯔꯤ ꯈꯨꯟ ꯑꯃ ꯂꯩꯕꯗꯣ? ꯀꯃꯪꯒꯥ ꯍꯥꯏꯔ? ꯀꯃꯪꯒꯥ꯫ ꯀꯃꯪꯒꯥ ꯅꯠꯇꯕ꯫ ꯀꯃꯪꯒꯥ, ꯎꯔꯥꯕꯤꯜ, ꯀꯃꯪꯒꯥ꯫ ꯑꯣ, ꯎꯔꯥꯕꯤꯜ꯫ ꯎꯔꯥꯕꯤꯜ ꯂꯩꯗꯨ ꯐꯥꯎꯗꯤ ꯐꯥꯎ, ꯎꯔꯥꯕꯤꯜꯅ ꯍꯥꯜꯂꯤ ꯅꯠꯇ꯭ꯔꯣ? ꯀꯣꯂꯦꯖ ꯂꯣꯏꯕꯒ ꯂꯩꯕꯗꯣ꯫ ꯁꯤ ꯁꯦꯕꯥꯔ ꯎꯔꯤꯁꯦ? ꯁꯪꯒꯣꯝ ꯁꯨꯝꯕꯤ꯫ ꯁꯪꯒꯣꯝ ꯁꯨꯝꯕꯤ ꯉꯥꯛꯇꯔꯥ? ꯁꯪꯒꯣꯝ ꯁꯨꯝꯕꯤꯁꯨ ꯆꯥꯎꯋꯤꯅꯦ ꯑꯗꯨꯗꯤ꯫ ꯑꯁ, ꯂꯝꯕꯤꯁꯤꯗꯤ ꯀꯌꯥꯝ ꯅꯨꯡꯉꯥꯏꯔꯕ ꯇꯧꯔꯤ꯫ ꯖꯤꯔꯤ ꯂꯝꯕꯤ ꯌꯥꯝ ꯐꯔꯦ ꯍꯥꯏꯌꯦ꯫ ꯃꯤ ꯀꯤꯗꯕꯒꯗꯤ ꯑꯗꯨꯝ ꯇꯦꯡꯀꯔꯗꯒ ꯇꯣꯡꯉꯒ ꯆꯠꯂꯦ꯫ ꯍꯧꯖꯤꯛꯇꯤ ꯑꯋꯣꯏ ꯐꯔꯛꯑꯅꯤ ꯈꯔꯅꯤ ꯃꯇꯨꯡ꯫ ꯑꯗꯨ ꯐꯔꯛꯑꯅꯤ ꯍꯥꯏꯁꯤꯗ ꯆꯠꯄ ꯌꯥꯗ꯭ꯔꯤꯁꯤꯅꯦ ꯚꯥꯏ ꯂꯨꯔꯤꯁꯦ꯫ ꯑꯗꯩ ꯏꯔꯥꯡꯁꯦ ꯑꯗꯨꯝ ꯂꯩꯀꯣ꯫ ꯑꯁ, ꯈꯪꯗꯦꯅ ꯀꯔꯤꯅꯣ ꯍꯥꯏꯗꯧꯁꯦ꯫ ꯅꯍꯥꯟ ꯀꯔꯤ ꯁꯔꯕꯟꯇꯤꯂꯥꯒꯤ ꯀꯔꯤꯗꯣ, ꯑꯁ, ꯃꯉꯥꯟꯒ ꯀꯩꯅꯣꯒꯗꯣ꯫ ꯔꯣꯃꯣꯟꯒ꯫ ꯔꯣꯃꯣꯟꯒ ꯇꯥꯔꯣꯟꯒ ꯃꯉꯥꯟꯒꯗꯣ, ꯑꯁ, ꯑꯩ ꯄꯨꯡꯉꯛ ꯉꯛꯈ꯭ꯔꯕ ꯋꯥꯅꯤ꯫ ꯃꯉꯥꯟ ꯃꯆꯥꯅꯤꯄꯥ ꯅꯍꯥꯟ ꯇꯥꯔꯤꯛ 2ꯗ, 2ꯗꯔ ꯕꯕꯥ? 3ꯗ꯫ 2ꯗ꯫ ꯑꯣ꯫ ꯍꯣꯡꯈ꯭ꯔꯦ꯫ ꯑꯁ, ꯌꯥꯝ ꯅꯨꯡꯉꯥꯏꯅ ꯂꯩꯍꯧꯋꯤ, ꯊꯥꯖꯗꯕ ꯋꯥꯅꯤ꯫ ꯑꯗ ꯍꯧꯖꯤꯛꯄꯨꯗꯤ ꯂꯝꯕꯤꯒ ꯌꯥꯝ ꯅꯨꯡꯉꯥꯏꯔꯕꯅꯤꯅ, ꯍꯧꯖꯤꯛꯇꯤ ꯃꯣꯏꯗꯨꯅꯕꯨ ꯍꯦꯟꯅ ꯅꯨꯡꯉꯥꯏꯔꯅꯤ꯫ ꯍꯥꯏꯗꯤ ꯆꯤꯡꯗꯨꯝ ꯃꯆꯥ ꯑꯃꯗ ꯏꯪꯉꯝꯒꯗꯕꯁꯨ ꯃꯥꯜꯂꯦ꯫ ꯂꯨꯍꯣꯡꯕꯗꯣ ꯃꯣꯏ ꯕꯕꯥꯗꯒꯤ꯫ ꯑꯣ, ꯑꯣ, ꯑꯣ꯫ ꯑꯗꯒꯤꯗꯤ ꯆꯥꯛꯀꯧꯕ, ꯀꯩꯅꯣꯒꯤꯁꯨ ꯉꯥꯏ ꯈꯪꯅꯕꯁꯨ ꯍꯥꯏꯔꯛꯏ꯫ ꯉꯔꯥꯡ꯫ ꯑꯩꯈꯣꯏ ꯑꯅꯤꯃꯛ꯫ ꯑꯦꯁ! ꯆꯠꯇ꯭ꯔꯦ꯫ ꯃꯥ ꯑꯩ ꯈꯪꯉꯝꯃꯗꯤ, ꯑꯩꯉꯣꯟꯗ ꯍꯥꯏꯔꯝꯃꯗꯤ ꯑꯩꯁꯨ ꯂꯥꯛꯀꯅꯤ꯫ ꯑꯩ ꯐꯤꯔꯣꯟꯒ ꯂꯣꯏ ꯄꯨꯔꯛꯑꯦ꯫ ꯍꯟꯗꯛꯇꯤ ꯐꯩꯖꯣꯝ, ꯅꯨꯡꯖꯣꯝ, ꯄꯨꯝꯌꯥꯠ, ꯀꯔꯤ ꯀꯔꯤ ꯂꯣꯏ ꯄꯨꯔ ꯂꯥꯛꯄꯅꯤ꯫ ꯀꯔꯤꯒꯨꯝꯕ ꯑꯃ ꯊꯦꯡꯅꯔꯗꯤ ꯃꯔꯨꯞ ꯃꯄꯥꯡꯁꯤꯡꯒꯤ ꯑꯗꯨꯝ ꯌꯥꯎꯔꯒꯦꯅ꯫ ꯂꯥꯛꯏ, ꯕꯥꯏꯛꯀꯁꯤꯡ ꯂꯣꯏ ꯂꯥꯛꯏ꯫ ꯑꯣ꯫ ꯄꯣꯏꯂꯥꯕꯣꯟ ꯌꯧꯔꯕ? ꯌꯧꯗ꯭ꯔꯤ꯫ ꯌꯧꯗ꯭ꯔꯤꯖꯥꯠꯂꯣ? ꯄꯣꯏꯂꯥꯕꯣꯟ ꯌꯧꯔꯦ꯫ ꯄꯣꯏꯂꯥꯕꯣꯟꯁꯤꯁꯨ, ꯃꯣꯏ ꯃꯈꯥꯗ ꯀꯩꯊꯦꯜ ꯁꯪ ꯑꯆꯧꯕꯒ ꯂꯩꯅ, ꯑꯁꯤꯗꯤ ꯀꯔꯤ ꯅꯨꯃꯤꯠ ꯀꯥꯕꯅꯣ? ꯁꯒꯣꯜꯁꯦꯟꯒ ꯅꯣꯡꯃꯥꯏꯖꯤꯡꯒ ꯀꯥꯕ꯫ ꯁꯒꯣꯜꯁꯦꯟꯒ ꯅꯣꯡꯃꯥꯏꯖꯤꯡꯒ꯫ ꯄꯣꯏꯂꯥꯕꯣꯟꯁꯤꯁꯨ ꯃꯩꯇꯩꯒꯤ ꯈꯨꯟꯖꯥꯎ ꯑꯁꯣꯝꯗ ꯆꯪꯈ꯭ꯔꯒ ꯑꯣꯖꯥ ꯅꯣꯡꯊꯣꯝꯕꯝ ꯀꯨꯟꯖꯃꯣꯍꯟꯒꯤ ꯄꯣꯛꯐꯝꯅꯤ꯫ ꯁꯣꯝꯗ ꯁꯤ ꯂꯝꯕꯤꯁꯤꯗꯤ ꯉꯥꯏꯇꯅ ꯑꯩꯈꯣꯏ ꯆꯠꯄ꯫ ꯊꯣꯡꯁꯤ ꯂꯩꯕꯁꯤ ꯌꯥꯝ ꯈꯨꯗꯣꯡ ꯆꯥꯔꯝꯃꯅꯤꯅꯦ꯫ ꯍꯤ ꯂꯥꯜꯂꯝꯕꯅꯦꯕ꯫ ꯁꯤꯗ ꯅꯨꯡꯐꯧ ꯇꯨꯔꯦꯟ ꯍꯥꯏꯁꯦ? ꯁꯤ ꯅꯨꯡꯐꯧ ꯇꯨꯔꯦꯟ꯫ ꯑꯣ, ꯅꯨꯡꯐꯧ ꯇꯨꯔꯦꯟꯒ ꯑꯁꯤꯒꯤ ꯕꯣꯔꯕꯤꯜ, ꯑꯩꯈꯣꯏꯒꯤ ꯆꯤꯔꯤ ꯄꯨꯜꯗꯣ, ꯑꯗꯨꯒꯤ ꯇꯨꯔꯦꯟ ꯑꯅꯤꯁꯤꯒ ꯁꯝꯅꯔꯝ ꯇꯥꯏ꯫ ꯁꯤ ꯑꯃꯠꯇꯅꯤ꯫ ꯑꯃꯠꯇꯔꯣ? ꯍꯣꯏꯅꯦ, ꯑꯩꯅ ꯉꯁꯥꯏ ꯑꯣꯇꯣ ꯔꯤꯛꯁꯣ ꯗ꯭ꯔꯥꯏꯚꯔꯗ ꯍꯥꯏꯕ꯫ ꯆꯤꯔꯤꯗꯨꯅꯦꯕ꯫ ꯆꯤꯔꯤ꯫ ꯅꯍꯥꯟꯋꯥꯏ ꯂꯝꯕꯤ ꯅꯨꯡꯉꯥꯏꯇ꯭ꯔꯤꯉꯩꯗꯅ ꯑꯗꯨꯝ ꯅꯨꯡꯉꯥꯏꯔꯝꯗꯕ, ꯍꯧꯖꯤꯛꯇꯤ ꯂꯝꯕꯤ ꯅꯨꯡꯉꯥꯏꯅꯔꯕꯅꯤꯅ꯫ ꯑꯗꯨ ꯁꯣꯝꯗꯕ ꯑꯉꯥꯡꯁꯤꯡ, ꯇꯟꯗꯕ ꯑꯉꯥꯡꯁꯤꯡꯗꯤ ꯄꯩꯁꯥ ꯐꯖꯅ ꯇꯥꯜꯂꯦꯕ꯫ ꯑꯇꯟꯕ ꯀꯥꯡꯕꯨꯅ ꯈꯔ ꯊꯛ ꯆꯥꯔꯒ ꯄꯪꯂꯩ ꯂꯩꯕꯒꯤ ꯋꯥꯅꯤꯀꯣ꯫ ꯄꯩꯁꯥ ꯇꯥꯟꯕ ꯑꯉꯥꯡꯁꯤꯡ ꯐꯖ ꯐꯖꯅ ꯇꯥꯟꯕ ꯂꯩꯌꯦꯕ꯫ ꯁꯤꯗꯤ ꯃꯌꯥꯡꯁꯤꯡꯂꯣ? ꯃꯌꯥꯡꯁꯤꯡ꯫ ꯁꯤꯒꯤ ꯂꯝꯕꯤꯁꯤꯅꯤ ꯇꯣꯂꯦꯟ ꯈꯨꯟ ꯇꯥꯈ꯭ꯔꯤꯕ, ꯑꯗꯨꯒ ꯂꯈꯤꯄꯨꯔ ꯊꯣꯛꯏꯁꯦ꯫ ꯅꯨꯡꯐꯧ ꯌꯧꯔꯕꯣ? ꯑꯣ, ꯁꯤꯔꯣ ꯉꯥ ꯉꯥꯏꯔꯝꯃꯤꯁꯦ? ꯀꯗꯥꯏ ꯅꯪ ꯉꯥ ꯀꯗꯥꯏ? ꯃꯥ ꯀꯩꯅꯣꯔꯣ? ꯃꯩꯇꯩꯂꯣꯟ ꯊꯣꯛꯄꯔꯣ? ꯃꯩꯇꯩꯂꯣꯟ ꯌꯥꯝ ꯉꯥꯡꯉꯤ꯫ ꯑꯣ, ꯑꯣ꯫ ꯑꯩ ꯀꯨꯝꯗꯣꯏꯕ? ꯁꯤꯗ ꯉꯥ ꯇꯧꯗꯅ ꯂꯩꯔꯝꯃꯦ꯫ ꯏꯁ, ꯃꯆꯥ ꯃꯆꯥ ꯉꯥꯛꯇ, ꯑꯆꯧꯕ ꯄꯤꯌꯨ ꯍꯥꯏꯔꯒ꯫ ꯑꯂꯨꯋꯥꯒꯤ ꯉꯥꯅꯦ꯫ ꯅꯪ ꯉꯔꯥꯡꯇꯁꯨ ꯅꯅꯥꯎ ꯅꯨꯄꯥꯗꯩ ꯂꯧꯔꯤꯅꯦ ꯑꯆꯧꯕ꯫ ꯀꯔꯤ ꯉꯥ ꯀꯧꯒꯦ ꯁꯤꯕꯣ? ꯃꯁꯤ ꯍꯥꯎꯗꯤ ꯍꯥꯎꯏꯅꯦ꯫ ꯀꯟꯗꯂꯥꯅꯤ꯫ ꯀꯟꯗꯂꯥꯔꯣ? ꯑꯣ꯫ ꯑꯩ ꯌꯥꯝꯃꯜꯂꯦꯅꯦ꯫ ꯉꯔꯥꯡꯒꯤꯁꯨ ꯂꯩꯔꯤꯅꯦ꯫ ꯀꯅꯥꯅ ꯆꯥꯏꯗ? ꯐꯦꯗꯦꯕꯤꯗ ꯈꯔ ꯄꯤꯕꯤꯔꯝꯃꯁꯤ꯫ ꯂꯧꯁꯤꯜꯂꯣ, ꯐꯦꯗꯦꯕꯤꯗ ꯏꯆꯤꯗ ꯑꯅꯤꯒ ꯄꯤꯕꯤꯔꯝꯃꯁꯤ꯫ ꯀꯅꯥꯗ? ꯏꯆꯤꯗ꯫ ꯑꯣ, ꯑꯗꯨꯏꯗꯤ ꯉꯥꯏꯈꯣꯅꯦ꯫ ꯑꯃꯨꯛꯀ ꯑꯃꯨꯛ ꯇꯣꯉꯥꯟ ꯇꯣꯉꯥꯟ ꯄꯨꯁꯤꯔꯣ? ꯐꯔꯦ, ꯐꯔꯦ꯫ ꯀꯌꯥ ꯍꯥꯏꯅꯣ ꯀꯦꯖꯤꯗ? ꯕꯖꯥꯔꯗꯗꯤ ꯆꯥꯕꯤꯗ꯭ꯔꯗꯤ꯫ ꯕꯖꯥꯔꯒꯤ ꯄꯥꯠ ꯉꯥꯒꯅꯤ, ꯉꯁꯤ ꯉꯥꯒ ꯆꯥꯗꯦ꯫ ꯀꯦꯖꯤꯗ ꯀꯌꯥ ꯍꯥꯏꯅꯣ? 400꯫ 400꯫ ꯇꯥꯡꯗꯤ ꯇꯥꯡꯕ, ꯑꯇꯥꯡꯕ ꯉꯥꯅꯤꯅꯦ꯫ ꯑꯣ꯫ ꯃꯌꯥꯡꯂꯣ? ꯃꯩꯇꯩꯂꯣꯟ ꯐꯖꯅ ꯊꯣꯛꯏꯅꯦ ꯃꯥ꯫ ꯍꯧꯖꯤꯛ ꯃꯤꯇꯩ ꯈꯨꯜꯂꯛꯇ ꯂꯩꯔꯕꯅꯤ, ꯃꯤꯇꯩꯂꯣꯟ ꯉꯥꯡꯉꯦꯗꯅ꯫ ꯃꯤꯇꯩ ꯃꯔꯛꯇ ꯆꯥꯎꯔꯕꯅꯤꯅ꯫ ꯁꯤ ꯅꯨꯡꯐꯧ ꯌꯧꯔꯕ꯭ꯔꯣ? ꯑꯗꯨꯁꯨ ꯅꯨꯡꯐꯧꯅꯤ ꯃꯃꯥꯡꯁꯤ꯫ ꯃꯃꯥꯡꯒꯤꯁꯦ? ꯃꯩꯇꯩ ꯈꯨꯟꯅꯦꯕ ꯁꯦ? ꯃꯩꯇꯩ ꯈꯨꯟ ꯅꯨꯡꯐꯧ ꯌꯧꯔꯦ꯫ ꯅꯨꯡꯐꯧ ꯇꯥꯟꯅ꯫ 400 ꯄꯤꯀꯣ? ꯂꯨꯄꯥ ꯄꯤꯔꯣ, ꯄꯤꯀꯣ, ꯑꯗꯨꯒ ꯍꯦꯜꯂꯨꯅꯨ꯫ ꯄꯤꯔꯨꯅꯨ, ꯁꯤꯀꯤ ꯄꯤꯔꯨꯅꯨ꯫ ꯌꯣꯅ, ꯅꯪ ꯑꯩꯈꯣꯏꯗ ꯊꯣꯛꯀꯥꯏꯔꯤ꯫ ꯑꯩꯈꯣꯏ ꯑꯥꯗꯩ ꯂꯥꯛꯏꯅꯤ꯫ ꯅꯪ ꯈꯪ, ꯅꯪ ꯌꯦꯡꯉꯨ꯫ ꯑꯗꯨꯐꯥꯎꯕ ꯇꯧꯗꯦ, 450 ꯂꯧꯈ꯭ꯔꯦ꯫ 100 ꯄꯤꯌꯨꯅꯦ꯫ 50 ꯌꯥꯎꯗꯦ꯫ ꯑꯣ, ꯌꯥꯎꯒꯅꯤ, ꯉꯥꯏꯈꯣ, ꯌꯥꯎꯒꯅꯤ꯫ ꯀꯌꯥ ꯄꯤꯔꯝꯒꯦ? ꯅꯪ ꯇꯥꯡꯉꯤꯀꯣ, ꯅꯍꯥꯟꯗꯤ 400ꯗ ꯄꯤ꯫ ꯃꯣꯏꯒꯤ ꯄꯥꯠꯀꯤꯅꯤ꯫ ꯄꯥꯠꯀꯤꯔꯣ? ꯆꯥꯎꯏꯅꯦ꯫ ꯃꯩꯇꯩꯂꯣꯟ ꯐꯖꯅ ꯉꯥꯡꯉꯤ꯫ ꯃꯣꯏꯒꯤ ꯑꯃꯨꯕ ꯗꯗꯥꯗꯣ ꯃꯉꯣꯟꯗꯩ ꯂꯧꯏ꯫ ꯍꯦꯜꯂꯣ꯫ ꯁꯣꯝꯗꯩ ꯄꯥꯛꯊꯣꯛꯈ꯭ꯔꯁꯤ꯫ ꯆꯥ ꯉꯝꯒꯗ꯭ꯔꯥ ꯉꯝꯃꯣꯏꯗ꯭ꯔꯗꯤ ꯈꯪꯗꯦꯅꯦ꯫ ꯀꯔꯤ? ꯍꯧꯖꯤꯛ ꯍꯧꯖꯤꯛ ꯐꯥꯕ ꯉꯥꯅꯦꯕꯁꯤꯀꯣ꯫ ꯏꯁ, ꯁꯣꯝꯗ ꯍꯦꯛ ꯂꯥꯛꯄꯗ ꯉꯥꯁꯦ ꯄꯪꯍꯥꯎꯗ ꯍꯥꯎꯏ꯫ ꯑꯩꯈꯣꯏ ꯑꯥꯗꯅ ꯐꯥꯝꯒꯤ ꯉꯥꯁꯤꯃ ꯍꯥꯎꯇꯦꯀꯣ꯫ ꯐꯥꯝ꯫ ꯑꯗꯒꯤ ꯑꯁ, ꯑꯩꯈꯣꯏꯒꯤ ꯂꯣꯛꯇꯥꯛꯀꯤꯅꯤ ꯀꯥꯏꯅ ꯅꯣꯡ ꯐꯥꯗꯣꯛ ꯁꯔꯦꯡꯒ ꯃꯆꯥꯒ ꯊꯣꯛꯄꯒ ꯂꯩꯌꯦꯕ꯫ ꯑꯗꯨ ꯁꯤꯒ ꯎꯔꯤꯕ ꯇꯨꯔꯦꯟ ꯑꯅꯨꯋꯥꯁꯦ꯫ ꯁꯤ ꯆꯠꯂꯤꯁꯦ꯫ ꯑꯁꯤ ꯕꯥꯁꯀꯟꯗꯤꯗ ꯎꯔꯤꯕ ꯑꯅꯨꯋꯥꯗꯨ ꯅꯠꯇ꯭ꯔꯣ? ꯅꯠꯇꯦ, ꯅꯠꯇꯦ, ꯅꯠꯇꯦ꯫ ꯑꯇꯣꯞꯄ ꯑꯅꯨꯋꯥꯔꯥ? ꯁꯤꯅ꯫ ꯑꯣ, ꯑꯣ, ꯑꯣ꯫ ꯑꯣ, ꯅꯨꯡꯐꯧꯒꯤ ꯃꯩꯇꯩ ꯍꯧꯔꯦ꯫ ꯅꯨꯡꯐꯧꯁꯤꯁꯨ ꯑꯗꯨꯝ ꯆꯥꯎꯔꯤꯅꯦ ꯈꯨꯟꯁꯦ꯫ ꯃꯁꯤ ꯅꯣꯡꯃ ꯆꯠꯆꯒꯦ꯫ ꯑꯩ ꯚꯥꯏ ꯍꯔꯤꯃꯣꯍꯟꯒꯤꯗ ꯂꯥꯛꯑꯒ ꯃꯥꯅ ꯉꯥ ꯄꯤꯖꯅꯤ ꯍꯥꯏꯗꯅ, ꯑꯅꯨꯋꯥꯒꯤ ꯉꯥ ꯄꯤꯖꯅꯦꯅ ꯅꯨꯡꯐꯧ ꯇꯥꯅ ꯂꯥꯛꯑꯒ ꯉꯥ ꯂꯩꯕꯁꯤꯗ ꯚꯥꯏꯒꯤ ꯃꯌꯨꯝꯗ ꯆꯥꯎꯔꯥꯛꯅ ꯆꯍꯤ 33ꯔꯣꯝꯒꯤ ꯃꯇꯨꯡꯗ ꯎꯅꯕ ꯂꯥꯛꯆꯕ, ꯎꯅꯖꯕꯁꯤꯒꯤ ꯃꯇꯥꯡꯁꯤꯗ ꯑꯩ ꯂꯣꯏꯁꯤꯟꯖꯒꯦ꯫ ꯁꯤꯗꯩ ꯆꯠꯈ꯭ꯔꯒ ꯑꯩꯈꯣꯏ ꯇꯣꯂꯦꯟ ꯈꯨꯟꯅꯆꯤꯡꯕ ꯇꯧꯔꯒ ꯂꯈꯤꯄꯨꯔ ꯊꯣꯛꯈꯤꯗꯣꯔꯤꯕꯅꯤ, ꯐꯨꯔꯦꯇꯣꯔ ꯊꯣꯛꯈꯤꯗꯣꯔꯤꯕꯅꯤ꯫